ꯕꯤꯁꯅꯨꯄꯨꯔ ꯗꯤꯁꯇ꯭ꯔꯤꯛꯀꯤ ꯑꯣꯏꯅ ꯉꯁꯤ ꯅꯨꯡꯊꯤꯜ ꯄꯨꯡ 1 ꯐꯥꯎꯕꯗ ꯑꯣꯏꯈꯤꯕ ꯄꯣꯜ ꯄꯥꯔꯁꯦꯟꯇꯦꯖ ꯆꯥꯗ 50.91 ꯌꯧꯈꯤꯕꯒ ꯂꯣꯏꯅꯅ ꯃꯈꯥ ꯇꯥꯅ ꯃꯤꯌꯥꯝ ꯚꯣꯠ ꯊꯥꯗꯅꯔꯤ꯫ ꯅꯝꯕꯣꯜ ꯑꯦꯁꯦꯝꯕ꯭ꯂꯤ ꯀꯣꯟꯁꯇꯤꯇ꯭ꯋꯦꯟꯁꯤꯒꯤ ꯑꯣꯏꯅ ꯆꯥꯗ 58.34, ꯑꯣꯏꯅꯥꯝ ꯑꯦꯁꯦꯝꯕ꯭ꯂꯤ ꯀꯣꯟꯁꯇꯤꯇ꯭ꯋꯦꯟꯁꯤꯒꯤ ꯑꯣꯏꯅ ꯆꯥꯗ 42.70, ꯕꯤꯁꯅꯨꯄꯨꯔ ꯑꯦꯁꯦꯝꯕ꯭ꯂꯤ ꯀꯣꯟꯁꯇꯤꯇ꯭ꯋꯦꯟꯁꯤꯒꯤ ꯑꯣꯏꯅ ꯆꯥꯗ 47.52, ꯃꯣꯏꯔꯥꯡ ꯑꯦꯁꯦꯝꯕ꯭ꯂꯤ ꯀꯣꯟꯁꯇꯤꯇ꯭ꯋꯦꯟꯁꯤꯒꯤ ꯑꯣꯏꯅ ꯆꯥꯗ 44.02, ꯊꯥꯡꯒ ꯑꯦꯁꯦꯝꯕ꯭ꯂꯤ ꯀꯣꯟꯁꯇꯤꯇ꯭ꯋꯦꯟꯁꯤꯒꯤ ꯑꯣꯏꯅ ꯆꯥꯗ 50.92, ꯀꯨꯝꯕꯤ ꯑꯦꯁꯦꯝꯕ꯭ꯂꯤ ꯀꯣꯟꯁꯇꯤꯇ꯭ꯋꯦꯟꯁꯤꯒꯤ ꯑꯣꯏꯅ ꯆꯥꯗ 43.07 ꯊꯥꯗꯈ꯭ꯔꯦ꯫ ꯔꯤꯂꯤꯐ ꯀꯦꯝꯞꯇ ꯂꯩꯕ ꯑꯥꯎꯇꯔ ꯑꯃꯁꯨꯡ ꯏꯟꯅꯔꯒꯤ ꯏꯟꯃꯦꯠꯁꯤꯡꯒꯤ ꯄꯣꯜ ꯄꯥꯔꯁꯦꯟꯇꯦꯖꯅ ꯏꯟꯅꯔꯒꯤ ꯑꯣꯏꯅ ꯆꯥꯗ 77.85 ꯑꯃꯁꯨꯡ ꯑꯥꯎꯇꯔꯒꯤ ꯑꯣꯏꯅ ꯆꯥꯗ 36.41ꯅꯤ꯫ ꯍꯧꯖꯤꯛ ꯐꯥꯎꯕꯒꯤ ꯑꯣꯏꯅ ꯆꯥꯗ 50.91 ꯊꯥꯗꯔꯒ ꯆꯠꯂꯤ꯫ ꯃꯣꯏꯔꯥꯡ ꯑꯦꯁꯦꯝꯕ꯭ꯂꯤ ꯀꯣꯟꯁꯇꯤꯇ꯭ꯋꯦꯟꯁꯤꯒꯤ 27/24ꯗ ꯏꯔꯥꯡ ꯊꯣꯛꯈꯤꯕꯅ ꯃꯔꯝ ꯑꯣꯏꯔꯒ ꯑꯌꯨꯛ ꯄꯨꯡ 10ꯒ ꯃꯤꯅꯤꯠ 35ꯗꯒꯤ ꯚꯣꯠ ꯊꯥꯗꯕ ꯂꯦꯞꯈꯤꯕ ꯑꯗꯨ ꯑꯦꯗꯤꯁꯅꯦꯜ SP Bishnupur operation L ꯑꯃꯔꯖꯤꯠꯅ ꯂꯨꯆꯤꯡꯕ ꯄꯨꯂꯤꯁꯀꯤ ꯇꯤꯝ ꯑꯃ ꯂꯥꯛꯇꯨꯅ ꯏꯔꯥꯡ ꯂꯥꯛꯁꯤꯜꯂꯕ ꯃꯇꯨꯡ ꯅꯨꯃꯤꯠ ꯌꯨꯡꯕ ꯄꯨꯡ 12 ꯃꯤꯅꯤꯠ 5 ꯔꯣꯝ ꯇꯥꯔꯛꯄꯗꯒꯤ ꯚꯣꯠ ꯊꯥꯗꯕ ꯍꯧꯈꯤ꯫